ꯑꯁꯨꯛꯀꯤꯕ ꯃꯇꯝ ꯑꯁꯤ ꯑꯩꯒꯤꯅꯤ ꯈꯟꯅ ꯅꯪꯕꯨ ꯅꯨꯡꯁꯤꯖꯔꯛꯄꯅꯤ. ꯅꯪꯒꯤ ꯅꯨꯡꯁꯤ ꯏꯄꯥꯛꯇ ꯇꯥꯎꯗꯨꯅ ꯂꯩꯔꯛꯄꯅꯤ. ꯑꯗꯨꯕꯨ ꯄꯨꯝꯅꯃꯛꯁꯤꯡ ꯑꯁꯤ ꯅꯪꯒꯤ ꯊꯃꯣꯏꯅ ꯈꯣꯏꯗꯥꯖꯕ ꯃꯍꯥꯛꯇꯣ ꯉꯥꯏꯃꯤꯟꯅꯕ ꯑꯣꯏꯔꯝꯃꯦ. ꯉꯁꯤ ꯅꯪꯒꯤ ꯅꯨꯡꯁꯤ ꯄꯟꯊꯨꯡ ꯌꯧꯔꯦꯀꯣ. ꯑꯗꯨꯕꯨ ꯑꯩꯗꯤ ꯏꯀꯥꯏꯕ ꯅꯤꯡꯉꯝꯗꯕ ꯀꯌꯥꯒ ꯂꯣꯏꯅꯅ ꯑꯗꯨꯝ ꯂꯩꯍꯧꯔꯒꯦ. ꯊꯣꯠꯂꯕꯤ ꯂꯩꯔꯥꯡꯅꯤ ꯈꯜꯂꯨꯕ, ꯊꯣꯠꯂꯕꯤ ꯂꯩꯔꯥꯡꯅꯤ ꯈꯟꯅ ꯊꯃꯣꯏꯅ ꯆꯦꯠꯅ ꯂꯥꯠꯆꯔꯨꯕꯅꯤ. ꯑꯗꯨꯕꯨ ꯅꯪꯗꯤ ꯃꯍꯧ ꯄꯨꯕꯤ ꯇꯤꯡꯈꯪ ꯑꯃ ꯑꯣꯏꯔꯝꯂꯦ.